ꯑꯦꯅꯤꯚꯔꯁꯔꯤꯒꯤꯅꯦꯅ꯫ ꯉꯁꯤꯗꯤ ꯁ꯭ꯄꯦꯁꯦꯜ ꯗꯦꯅꯤꯅ ꯁ꯭ꯄꯦꯁꯦꯜ ꯑꯣꯏꯕ꯫ ꯇꯥꯃꯣꯒꯤ ꯂꯧꯕꯤꯔꯛꯄꯅꯦ꯫ ꯇꯥꯃꯣ, ꯁꯤꯈꯩꯁꯤꯗꯤ ꯏꯆꯥ ꯊꯣꯏꯒꯤ ꯉꯥꯛꯇꯅꯤ꯫ ꯍꯥꯏ ꯒꯥꯏꯁ, ꯒꯨꯗ ꯑꯥꯐꯇꯔꯅꯨꯟ ꯃꯌꯥꯝ꯫ ꯉꯁꯤꯗꯤ ꯕ꯭ꯂꯣꯒꯁꯦ ꯃꯌꯥꯝ ꯑꯥꯐꯇꯔꯅꯨꯟꯗꯒꯤ ꯑꯗꯨꯝ ꯍꯧꯖꯤꯜꯂꯒꯦ꯫ ꯉꯁꯤꯗꯤ ꯌꯥꯝꯅ ꯁ꯭ꯄꯦꯁꯦꯜ ꯑꯣꯏꯕ ꯇꯥꯃꯣꯒ ꯑꯩꯒꯒꯤ ꯅꯨꯃꯤꯠꯅꯤ꯫ ꯉꯁꯤꯗꯤ ꯑꯦꯅꯤꯚꯔꯁꯔꯤ ꯅꯨꯃꯤꯠꯅꯤ꯫ ꯑꯗꯨꯗꯨꯅ ꯌꯨꯝꯗ ꯑꯩꯈꯣꯏ ꯃꯥ ꯂꯧꯕ ꯆꯠꯂꯨꯔꯦ꯫ ꯀꯩꯅꯣ, ꯑꯉꯥꯡ ꯃꯆꯥꯁꯦ ꯉꯥꯏꯍꯥꯛꯇꯪ ꯂꯧꯕꯤꯅꯕ ꯄꯣꯠ ꯆꯩ ꯈꯔ, ꯁꯣꯞꯄꯤꯡ ꯈꯔ ꯇꯧꯒꯦꯅ꯫ ꯑꯗꯨꯒꯤ ꯕ꯭ꯂꯣꯒꯁꯦ ꯑꯗꯨꯝ ꯃꯊꯪ ꯃꯊꯪ ꯅꯝꯖꯔꯛꯀꯦ꯫ ꯃꯌꯥꯝ ꯑꯗꯨꯝ ꯌꯦꯡꯕꯤꯌꯣ ꯚꯤꯗꯤꯑꯣꯁꯦ꯫ ꯑꯩꯒꯤ ꯑꯃ ꯂꯧꯔꯣ꯫ ꯎꯞꯄ ꯌꯦꯡꯒꯦ, ꯐꯖꯕ꯭ꯔꯥ ꯌꯦꯡꯒꯦ꯫ ꯎꯞꯁꯜꯂꯒꯒꯁꯨ ꯌꯦꯡꯉꯦ꯫ ꯎꯞꯄꯣ, ꯎꯞꯄꯣ, ꯁꯅꯥ꯫ ꯑꯝꯇ ꯎꯞꯄꯤꯌꯨꯁꯦ, ꯂꯧꯊꯣꯛꯄꯤꯌꯨꯁꯦ, ꯂꯧꯊꯣꯛꯄ ꯍꯩꯇ꯭ꯔꯦ꯫ ꯑꯁ, ꯑꯣꯟꯊꯣꯛ ꯀꯟꯈ꯭ꯔꯦ, ꯃꯃꯥꯏꯒ ꯂꯣꯏ ꯇꯥꯈ꯭ꯔꯦ꯫ ꯍꯥꯞꯄꯣꯌꯦ꯫ ꯈꯔ ꯃꯆꯥ ꯑꯝꯇ ꯌꯦꯡꯕꯤꯌꯨꯅꯦ, ꯃꯥꯒꯤ ꯐꯖꯕ ꯑꯝꯇ꯫ ꯄꯤꯛꯇꯛ ꯇꯧꯕ ꯐꯖꯕ ꯑꯝꯇ ꯌꯦꯡꯕꯤꯌꯨꯅꯦ꯫ ꯏꯁ, ꯏꯁ, ꯏꯔꯥꯡꯁꯦ꯫ ꯉꯁꯥꯏ ꯃꯃꯤꯠ ꯌꯦꯡꯒꯦꯗꯤ ꯌꯥꯗꯦ꯫ ꯌꯦꯡꯒꯦ꯫ ꯋꯥꯎ ꯇꯧꯔꯕ ꯌꯦꯡꯒꯦ꯫ ꯋꯥꯎ꯫ ꯁꯤꯗ ꯑꯃ ꯂꯩꯔꯦ, ꯁꯤꯗ ꯑꯃ ꯂꯩꯔꯦ꯫ ꯂꯤꯞ ꯉꯥꯏꯔꯦꯅꯦ꯫ ꯂꯥꯛꯑꯦ, ꯂꯥꯛꯑꯦ꯫ ꯑꯉꯥꯡ ꯃꯆꯥꯒꯤ ꯁꯥꯟꯅꯄꯣꯠ ꯌꯦꯡꯒꯦ꯫ ꯀꯣꯛ ꯉꯥꯎꯔꯤꯁꯦ ꯎꯕ꯭ꯔꯥ? ꯈꯜꯂꯣ, ꯈꯜꯂꯣ, ꯏꯆꯥ ꯊꯣꯏ꯫ ꯁꯤꯗꯗꯤ ꯑꯝꯇ ꯄꯥꯝꯃꯔꯣꯏ ꯃꯥ꯫ ꯏꯃꯥ, ꯀꯩꯅꯣ ꯅꯨꯄꯤꯗꯧꯅ ꯂꯥꯏꯗꯤ ꯈꯜꯂꯤꯁꯤꯅ? ꯑꯦ, ꯑꯗꯨ ꯇꯧꯔꯨꯅꯨ, ꯂꯥꯎ, ꯁꯤꯗ ꯂꯥꯎ꯫ ꯃꯥ, ꯑꯗꯨ ꯇꯧꯔꯨꯅꯨ, ꯁꯤꯗ ꯗꯨꯗꯨ ꯂꯩꯌꯦ꯫ ꯁꯤꯗ ꯗꯨꯗꯨ ꯂꯩꯌꯦ, ꯂꯥꯛꯑꯣ꯫ ꯁꯤꯗ ꯂꯥꯎ, ꯁꯤꯗ꯫ ꯁꯤꯗ ꯌꯦꯡꯉꯨ ꯂꯥꯎ, ꯇꯨ, ꯁꯤꯗ, ꯁꯤꯗ, ꯁꯤꯗ꯫ ꯁꯤꯗ꯫ ꯋꯥꯎ! ꯗꯨꯗꯨ ꯃꯌꯥꯝꯁꯤꯗꯤ꯫ ꯃꯥ ꯂꯥꯏꯗꯤꯁꯤ ꯄꯥꯝꯃꯨꯔ ꯃꯥꯜꯂꯦ꯫ ꯑꯃ ꯂꯧꯕꯤꯔꯣ, ꯑꯃ ꯂꯧꯕꯤꯔꯣ꯫ ꯄꯥꯏꯍꯜꯂꯣ, ꯄꯥꯏꯍꯜꯂꯣ꯫ ꯌꯦꯡꯒꯦ꯫ ꯃꯦ, ꯌꯦꯡꯉꯒꯦ꯫ ꯋꯥꯎ! ꯀꯥꯔꯟꯁꯦ ꯃꯥꯒꯤ꯫ ꯂꯥꯎ ꯁꯤꯗ꯫ ꯀꯩ ꯂꯧꯕꯤꯁꯤꯒꯦ? ꯁꯤ ꯀꯩꯀꯥꯁꯤꯗꯤ ꯂꯣꯏ ꯂꯩ꯫ ꯁꯤꯒꯁꯤ ꯂꯣꯏ ꯂꯩ꯫ ꯀꯩ ꯂꯧꯅꯤ? ꯁꯤꯒꯤ ꯁꯥꯔꯒ ꯁꯥꯟꯅꯕꯤꯁꯤ ꯂꯧꯁꯤꯔꯥ? ꯃꯥꯏ ꯀꯩꯀꯥꯟꯗ ꯂꯣꯏ ꯃꯥꯡꯍꯟꯈ꯭ꯔꯅꯤ ꯏꯕꯦꯝ꯫ ꯑꯦ, ꯃꯥꯡꯕꯗꯤ ꯂꯣꯏ ꯃꯥꯡꯍꯟꯗꯣꯏꯅꯤꯅꯦ ꯑꯉꯥꯡꯅꯤꯅ꯫ ꯁꯣꯞꯄꯤꯡ ꯍꯜꯂꯛꯑꯒ ꯑꯃꯨꯛ ꯑꯉꯥꯡ ꯃꯆꯥꯒꯤ ꯇꯤꯐꯤꯟꯗ ꯍꯥꯞꯅꯕ ꯍꯩ ꯔꯥ, ꯑꯆꯥꯄꯣꯠ ꯀꯩꯀꯥ ꯈꯔ ꯂꯩꯇ꯭ꯔꯦꯅ ꯑꯗꯨꯒꯤ ꯑꯃꯨꯛ ꯂꯧꯕꯤꯔꯨꯔꯦ, ꯍꯩ ꯔꯥ ꯈꯔꯒ ꯑꯆꯥꯄꯣꯠ ꯈꯔꯒ꯫ ꯑꯗꯨꯗꯤ ꯊꯣꯡꯕ ꯊꯥꯛꯄ, ꯁꯦꯝꯕ ꯁꯥꯕ ꯑꯗꯨꯝ ꯍꯧꯅꯕ ꯑꯩ ꯁꯤꯁꯦ ꯐ꯭ꯔꯤꯖꯇ ꯆꯥꯝꯊꯣꯛꯑꯒ ꯍꯥꯞꯆꯤꯟꯈ꯭ꯔꯗꯣꯏꯅꯦꯕꯀꯣ꯫ ꯑꯗꯨꯒꯤ ꯍꯥꯟꯅ ꯆꯥꯝꯊꯣꯛꯑꯒ ꯁꯤ ꯃꯌꯥꯝꯁꯦ ꯍꯥꯞꯆꯤꯟꯈꯤꯒꯦ꯫ ꯃꯊꯪ ꯃꯊꯪ ꯑꯗꯨꯝ ꯇꯧꯔꯛꯑꯒꯦ ꯊꯕꯛꯁꯦ꯫ ꯁ꯭ꯄꯤꯁꯦꯜ ꯑꯣꯏꯕ ꯅꯨꯃꯤꯠ ꯑꯣꯏꯒꯦꯔꯥ ꯑꯣꯏꯔꯣꯏꯔꯥ, ꯅꯨꯄꯤ ꯍꯥꯏꯕꯁꯤꯗꯤ ꯊꯕꯛ, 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 ꯊꯕꯛ ꯉꯥꯛꯇꯅꯤ꯫ ꯑꯗꯨꯅ ꯊꯕꯛꯁꯤꯡꯁꯦ ꯁꯠ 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 ꯂꯣꯏꯁꯤꯜꯂꯛꯀꯦ꯫ ꯃꯌꯥꯝ ꯑꯗꯨꯝ ꯌꯦꯡꯕꯤꯌꯨ꯫ ꯑꯗꯒꯤ ꯑꯪꯒꯨꯔꯁꯤꯗꯤ ꯃꯔꯨ ꯌꯥꯎꯗꯕꯗꯣ, ꯑꯗꯨꯗꯣ ꯌꯥꯝ ꯄꯥꯝꯃꯦꯕꯀꯣ꯫ ꯑꯗꯣ ꯃꯔꯨ ꯌꯥꯎꯗꯕꯗꯣ ꯂꯩꯍꯧꯗꯦ, ꯑꯗꯨꯅ ꯑꯩꯅ ꯀꯤꯂꯣ ꯃꯈꯥꯏ ꯑꯃꯈꯛ ꯂꯧꯔꯛꯑꯦ꯫ ꯁꯤ ꯆꯥꯔꯤꯉꯩꯗ ꯑꯗꯨꯝ ꯄꯨꯔꯛꯄꯅ ꯍꯥꯜꯂꯅꯦꯅꯅꯦ, ꯁꯤ ꯑꯗꯨꯝ ꯀꯤꯂꯣ ꯃꯈꯥꯏ ꯑꯃꯈꯛꯇꯪ ꯂꯧꯕꯤꯔꯛꯄꯅꯦꯕꯀꯣ꯫ ꯌꯥꯝ ꯆꯥꯎꯕꯅꯦ, ꯚꯤꯗꯤꯑꯣꯗꯗꯤ ꯌꯥꯝ ꯆꯥꯎꯅꯕꯨ ꯎꯗꯦ꯫ ꯌꯥꯝ ꯆꯥꯎꯕꯅꯦ꯫ ꯀꯤꯂꯣ ꯃꯈꯥꯏ ꯑꯃ꯫ ꯑꯗꯒꯤ ꯀꯐꯣꯏ ꯀꯤꯂꯣ ꯑꯃꯒ ꯂꯧꯔꯦ꯫ ꯀꯐꯣꯏꯁꯦ ꯑꯃꯅꯅꯦ ꯅꯨꯃꯤꯠ ꯅꯤꯅꯤꯒꯗꯤ ꯁꯤꯖꯤꯟꯅꯩꯌꯦꯕꯀꯣ, ꯑꯅꯤꯔꯛꯀ ꯍꯥꯞꯅꯩꯌꯦꯕ꯫ ꯀꯩꯅꯣ, ꯇꯤꯐꯤꯟꯗ ꯀꯩꯅꯣ, ꯐ꯭ꯔꯨꯠꯀꯤ ꯀꯩꯅꯣꯁꯦ, ꯁꯔꯨꯛꯁꯦ ꯑꯗꯨꯝ ꯑꯅꯝꯕꯅ ꯃꯥꯗꯤ ꯐ꯭ꯔꯨꯠꯅꯗꯤ ꯌꯥꯝꯅ ꯄꯥꯝꯅ ꯆꯥꯏ꯫ ꯑꯗꯣ ꯃꯥꯒꯤ ꯈꯛꯇꯁꯨ ꯅꯠꯇꯦꯕꯀꯣ, ꯑꯅꯝꯕꯅꯕꯨꯗꯤ ꯃꯥꯒꯤ ꯑꯣꯏꯗꯣꯏꯅꯦ꯫ ꯑꯗꯣ ꯃꯥꯒꯤ ꯈꯛꯇꯁꯨ ꯅꯠꯇꯦ, ꯑꯩꯈꯣꯏꯁꯨ ꯑꯗꯨꯝ ꯆꯥꯕ ꯌꯥꯎꯋꯦꯕ꯫ ꯃꯥꯒꯤ ꯁꯦꯝꯕꯗ ꯑꯩꯁꯨ ꯑꯗꯨꯝ ꯆꯥꯏꯌꯦꯕꯀꯣ꯫ ꯑꯗꯒꯤ ꯁꯤꯅ ꯗ꯭ꯔꯥꯏ ꯑꯣꯏꯕ ꯑꯆꯥꯄꯣꯠ ꯍꯥꯞꯄꯗꯣ, ꯑꯗꯨꯒꯤ ꯃꯥꯒꯤ ꯑꯗꯨꯝ ꯂꯧꯕꯤꯔꯛꯄꯅꯦꯕꯀꯣ꯫ ꯀꯦꯛꯀꯨꯝꯕ ꯀꯩꯒꯨꯝꯕꯁꯨ ꯑꯗꯨꯝ ꯄꯥꯝꯃꯦ꯫ ꯁꯤꯒꯨꯝꯕ ꯀꯦꯛꯁꯤꯅꯅꯦ ꯄꯣꯔꯁꯟ ꯑꯅꯤ ꯊꯣꯛꯅꯒ ꯁꯤꯖꯤꯟꯅꯩ, ꯅꯨꯃꯤꯠ ꯅꯤꯅꯤꯒ ꯁꯤꯖꯤꯟꯅꯩꯌꯦꯕꯀꯣ꯫ ꯑꯗꯨꯃꯥꯏꯅ ꯃꯥꯒꯤ ꯇꯤꯐꯤꯟꯗꯣ ꯀꯩꯅꯣ, ꯊꯥꯛ ꯊꯥꯛ ꯃꯌꯥꯝ ꯌꯥꯎꯋꯦꯕꯀꯣ, ꯊꯥꯛ ꯃꯆꯥ ꯃꯆꯥ, ꯀꯟꯇꯦꯅꯔ ꯃꯆꯥ ꯃꯆꯥ ꯌꯥꯎꯕꯤꯗꯣ꯫ ꯑꯗꯨꯗꯨꯗ ꯑꯩꯅ ꯄꯣꯠꯁꯦ ꯃꯈꯟ ꯃꯈꯟ ꯍꯥꯞꯄꯤꯕꯅꯦꯕꯀꯣ꯫ ꯁꯤꯕꯨꯗꯤ ꯇꯥꯃꯣꯒꯤ ꯂꯧꯕꯤꯔꯛꯄꯅꯦ, ꯇꯥꯃꯣ ꯌꯥꯝ ꯄꯥꯝꯃꯦꯅ꯫ ꯑꯗꯨꯒ ꯁꯤꯈꯩꯁꯤꯗꯤ ꯏꯆꯥꯊꯣꯏꯒꯤ ꯉꯥꯛꯇꯅꯤ꯫ ꯃꯥꯒꯤ ꯑꯆꯥꯄꯣꯠ ꯉꯥꯛꯇꯅꯤ꯫ ꯃꯥꯒꯤ ꯇꯤꯐꯤꯟ ꯍꯥꯞꯅꯕ ꯄꯣꯠ ꯉꯥꯛꯇꯅꯦ꯫ ꯑꯗꯨꯝ ꯈꯥꯏꯔ ꯈꯥꯏꯔꯒ ꯁꯤꯒꯨꯝꯕꯒꯁꯤꯗꯤ ꯃꯥ ꯅꯣꯡꯃꯗ ꯃꯉꯥ ꯇꯔꯨꯛꯀ ꯊꯛꯑꯦ꯫ ꯃꯍꯤꯗꯤ ꯌꯥꯝ ꯊꯛꯑꯦꯕ꯫ ꯑꯁ, ꯃꯥ ꯀꯣꯀꯣꯅꯠ ꯋꯥꯇꯔꯒꯨꯝꯕ, ꯑꯗꯒꯤ ꯑꯦꯄꯤꯒꯨꯝꯕ, ꯁ꯭ꯃꯨꯠꯇꯣ ꯌꯥꯝ ꯊꯛꯑꯝꯃꯦꯕꯀꯣ꯫ ꯁ꯭ꯃꯨꯠꯇꯣ ꯌꯥꯝ ꯊꯨꯝꯃꯦꯅ ꯄꯤꯊꯛꯇ꯭ꯔꯦ꯫ ꯑꯃꯨꯜ ꯇ꯭ꯔꯨꯁꯦ ꯑꯃꯨꯛ ꯌꯥꯝ ꯄꯥꯝꯅ ꯊꯛꯑꯦ꯫ ꯂꯣꯏꯁꯤꯟꯈ꯭ꯔꯦ ꯑꯆꯥꯄꯣꯠꯀꯤ ꯊꯕꯛ꯫ ꯑꯗꯨꯅ ꯊꯣꯡꯕꯤ ꯊꯥꯛꯄꯤ ꯑꯃꯨꯛ ꯍꯧꯔꯁꯤ꯫ ꯑꯣꯛ ꯈꯤꯇꯪ ꯊꯣꯡꯉꯅꯤ꯫ ꯑꯣꯛ ꯀꯤꯂꯣ 1 ꯂꯧꯔꯛꯑꯦꯕꯀꯣ, ꯌꯦꯟ ꯀꯤꯂꯣ ꯃꯈꯥꯏ ꯑꯃꯒ꯫ ꯑꯗꯣ ꯇꯧꯔꯒ ꯀꯔꯤ ꯀꯔꯤꯅꯣ ꯁꯦꯝ ꯁꯥꯔꯒ ꯊꯣꯡꯕ ꯍꯧꯔꯁꯦ ꯃꯌꯥꯝ꯫ ꯑꯩꯅ ꯁꯤꯗ ꯐꯨꯠꯀꯠꯄ ꯍꯧꯔꯦ꯫ ꯍꯥꯟꯅ ꯃꯀꯨꯝ ꯐꯠꯇꯕꯗꯣ ꯂꯧꯊꯣꯛꯀꯦꯅ, ꯅꯠꯇ꯭ꯔꯗꯤ ꯇꯨꯒꯨꯖꯩꯌꯦꯕ꯫ ꯇꯤꯜꯍꯧ, ꯆꯅꯝ, ꯁꯤꯡ ꯍꯥꯞꯆꯤꯜꯂꯦ꯫ ꯁꯤꯡꯅ ꯈꯔ ꯌꯥꯝꯅ ꯍꯥꯞꯄꯦ꯫ ꯁꯤꯡꯁꯦ ꯌꯥꯝꯅ ꯄꯥꯝꯕ, ꯁꯤꯡꯒꯤ ꯐ꯭ꯂꯦꯕꯔꯗꯣ ꯇꯣꯉꯥꯟꯅ ꯍꯥꯎꯕꯅꯦꯕ꯫ ꯑꯗꯨꯝ ꯊꯣꯡꯉꯛꯑꯒꯦ ꯃꯌꯥꯝ, ꯑꯗꯨꯝ ꯃꯊꯪ ꯃꯊꯪ ꯑꯗꯨꯝ ꯅꯝꯖꯔꯛꯑꯒꯦ꯫ ꯊꯦꯡꯁꯨ ꯊꯦꯡꯖꯤꯟꯈ꯭ꯔꯦ꯫ ꯍꯥꯏ ꯒꯥꯏꯁ, ꯃꯌꯥꯝ ꯉꯁꯤꯗꯤ ꯌꯥꯝ ꯅꯨꯡꯉꯥꯏꯕ ꯅꯨꯃꯤꯠꯅꯦ꯫ ꯌꯥꯝ ꯅꯨꯡꯉꯥꯏꯕ ꯍꯥꯏꯕꯗꯤ ꯏꯕꯥꯅꯤꯒꯤ ꯌꯥꯝ ꯅꯨꯡꯉꯥꯏꯕ ꯅꯨꯃꯤꯠꯅꯦꯕꯀꯣ꯫ ꯏꯕꯥꯅꯤꯒꯤ ꯑꯦꯅꯤꯚꯔꯁꯔꯤ ꯅꯨꯃꯤꯠꯅꯦꯕꯀꯣ꯫ ꯃꯌꯥꯝ ꯋꯤꯁ ꯄꯤꯕꯤꯔꯝꯃꯣ, ꯅꯨꯡꯉꯥꯏꯕ ꯌꯥꯏꯐꯕ ꯑꯐꯕ ꯉꯥꯛꯇ ꯑꯣꯏꯕ, ꯅꯥꯗ ꯌꯦꯛꯇꯕ ꯏꯆꯥꯁꯤꯡ ꯁꯦꯝꯖꯕ ꯉꯝꯕ ꯑꯐꯕ ꯉꯥꯛꯇ ꯑꯣꯏꯕ ꯃꯃꯥ ꯃꯄꯥ ꯑꯃ ꯑꯣꯏꯔꯖꯅꯣꯅ ꯃꯌꯥꯝ ꯋꯤꯁ ꯄꯤꯕꯤꯌꯣ꯫ ꯑꯐꯕ ꯑꯣꯏꯃꯤꯟꯅꯔꯁꯤꯀꯣ꯫ ꯌꯨꯝ ꯑꯆꯧꯕ ꯑꯃ ꯁꯥꯕ ꯉꯝꯕ ꯍꯥꯏꯅ꯫ ꯌꯨꯝ ꯑꯆꯧꯕ ꯑꯃ ꯁꯥꯕ ꯉꯝꯕꯅ ꯕꯣꯔ ꯄꯤꯕꯤꯔꯝꯃꯣ ꯃꯌꯥꯝ꯫ ꯌꯨꯝ ꯁꯥꯗ꯭ꯔꯤ, ꯑꯗꯨꯏꯅꯦ ꯁꯨꯃꯥꯏꯅ ꯑꯩꯈꯣꯏ ꯅꯝꯃꯛꯏꯁꯦ꯫ ꯍꯣꯇꯦꯜꯗ ꯇꯧꯔꯨꯁꯦ ꯍꯥꯏꯌꯦꯕꯀꯣ ꯃꯥꯅ꯫ ꯑꯗꯣ ꯑꯩꯅꯅꯦ, ꯑꯉꯥꯡꯁꯨ ꯌꯥꯎꯕꯅꯤꯅ, ꯑꯗꯒꯤ ꯍꯧꯖꯤꯛꯇꯤ ꯏꯔꯥꯡ ꯃꯇꯝꯁꯨ ꯑꯣꯏꯕꯅꯤꯅ ꯀꯌꯥ ꯇꯧꯕ ꯄꯥꯝꯗ꯭ꯔꯕ ꯍꯥꯏꯇꯥꯔꯦ꯫ ꯑꯗꯨꯃꯥꯏꯅ ꯀꯦꯛꯇꯣ ꯑꯩꯈꯣꯏ ꯁꯤꯗ, ꯑꯩꯈꯣꯏ ꯃꯅꯥꯛꯇ ꯀꯦꯛꯀꯤ ꯗꯨꯀꯥꯟ ꯑꯃ ꯂꯩꯌꯦ, ꯑꯗꯨꯗ ꯁꯦꯝꯍꯜꯂꯦ꯫ ꯑꯗꯨꯗꯒꯤ ꯂꯧꯕꯅꯦ꯫ ꯂꯥꯏꯇꯔꯗꯤ ꯌꯥꯎꯋꯦ, ꯀꯦꯟꯗꯜ ꯌꯥꯎꯔꯛꯄ꯭ꯔꯣ? ꯍꯦꯄꯤ ꯑꯦꯅꯤꯚꯔꯁꯔꯤ ꯊꯥꯔꯛꯑꯦ ꯔꯦꯗꯇ꯫ ꯌꯥꯝ ꯐꯖꯩ, ꯑꯗꯨꯝ ꯆꯝꯅ ꯐꯖꯩ ꯍꯥꯏꯇꯥꯔꯦ꯫ ꯏꯕꯥꯅꯤ ꯈꯛꯇꯪ ꯆꯥꯅꯕꯅꯤꯅꯅꯦ, ꯍꯥꯐ ꯀꯤꯂꯣ ꯈꯛꯇꯪ ꯂꯧꯕ ꯍꯥꯏꯇꯥꯔꯦ꯫ ꯃꯣꯏ ꯀꯦꯟꯗꯜꯗꯣ ꯁꯤꯗ ꯌꯥꯎꯈ꯭ꯔ ꯃꯥꯜꯂꯦ, ꯑꯩ ꯂꯪꯊꯣꯛꯈ꯭ꯔꯦ꯫ ꯑꯗꯨꯝ ꯍꯥꯏꯗꯤ ꯃꯦꯃꯣꯔꯤꯅꯤꯅ ꯁꯨꯝ ꯅꯨꯡꯁꯤꯕꯒꯤ ꯇꯧꯕꯅꯤꯗ꯫ ꯑꯩꯈꯣꯏ ꯁꯥꯏꯅ ꯑꯩꯒꯤ ꯉꯁꯤꯗꯤ ꯕ꯭ꯂꯥꯎꯁ ꯑꯃ ꯂꯩꯕꯤꯌꯦ꯫ ꯑꯗꯒꯤ ꯀꯩꯅꯣ, ꯄꯣꯠ ꯆꯩ ꯈꯔ ꯑꯃꯒ ꯂꯩꯕꯤꯔꯛꯑꯦ ꯃꯥꯅ꯫ ꯑꯩꯗꯣ ꯀꯩꯝꯇ ꯂꯩꯍꯧꯗ꯭ꯔꯦ ꯍꯟꯗꯛꯇꯤ ꯃꯥꯒꯤ, ꯍꯥꯏꯗꯤ ꯑꯃꯇꯪ ꯊꯥꯜꯂꯁꯦ꯫ ꯑꯃꯈꯛ ꯊꯥꯜꯂꯁꯦ꯫ ꯑꯃꯇꯪ ꯊꯥꯜꯂꯁꯦ꯫ ꯑꯩꯅ ꯑꯣꯏꯅ ꯂꯩꯕꯤꯔꯦ ꯃꯥꯒꯤ ꯍꯟꯗꯛꯇꯤ꯫ ꯍꯥꯟꯅ ꯃꯃꯥꯡ ꯃꯃꯥꯡꯗꯗꯤ ꯑꯩꯅ ꯑꯗꯨꯝ ꯂꯩꯕꯅꯦꯕꯀꯣ꯫ ꯑꯩꯗꯣ ꯑꯉꯥꯡ ꯃꯆꯥ ꯁꯦꯟꯅꯔꯤꯉꯩꯗꯅꯦ ꯕ꯭ꯂꯔ ꯆꯠꯈ꯭ꯔꯕ ꯍꯥꯏꯇꯥꯔꯦ꯫ ꯁꯦ, ꯐꯨ ꯇꯧꯁꯦ꯫ Happy anniversary. Thank you. Same to you. ꯁꯦ, ꯑꯐꯕ ꯉꯥꯛꯇ ꯑꯣꯏꯁꯤꯀꯣ꯫ ꯑꯐꯕ ꯉꯥꯛꯇꯅꯤ ꯑꯣꯏꯗꯣꯏꯁꯦ꯫ ꯅꯦꯛꯁ ꯕꯥꯏ ꯅꯦꯛꯁ ꯑꯣꯏꯊꯔꯛꯇꯣꯏꯁꯦ ꯍꯧꯖꯤꯛ꯫ ꯌꯦ, ꯌꯥꯔꯦꯀꯣ꯫ ꯑꯃ ꯏꯜꯂꯛꯀꯦꯁꯦ꯫ ꯑꯣꯀꯦ꯫ ꯁꯤꯗꯤ ꯃꯣꯟ ꯃꯣꯟ ꯂꯥꯎꯏꯅꯦꯍꯦ꯫ ꯐ꯭ꯔꯦꯁ ꯑꯣꯏꯕꯒꯤ꯫ ꯄꯨꯔꯥ꯫ ꯀꯂꯔꯗꯤ ꯌꯥꯝ ꯍꯥꯞꯄꯦ ꯃꯥꯏꯁꯦ꯫ ꯍꯥꯎꯗꯤ ꯍꯥꯎꯋꯦ꯫ ꯍꯥꯎꯋꯦ꯫ ꯁꯤ ꯕꯣꯜꯁꯤꯗꯤ ꯌꯥꯝ ꯀꯜꯂꯦ꯫ ꯉꯁꯤꯒꯤ ꯁ꯭ꯄꯤꯁꯦꯜ ꯁꯤ ꯇꯥꯃꯣꯅ ꯁꯤꯡꯒꯥꯄꯨꯔꯒꯤ ꯇ꯭ꯔꯤꯞꯇꯨꯗ ꯂꯧꯔꯛꯄꯅꯦ, ꯑꯦꯅꯤꯚꯔꯁꯔꯤꯒꯤꯅꯦꯅ꯫ ꯉꯁꯤꯗꯤ ꯁ꯭ꯄꯤꯁꯦꯜ ꯗꯦꯅꯤꯅ ꯁ꯭ꯄꯤꯁꯦꯜ ꯑꯣꯏꯕ꯫ ꯁꯤꯗ ꯆꯥꯅꯕ ꯈꯔ ꯂꯩꯔꯦ, ꯐ꯭ꯔꯨꯠ ꯁꯂꯥꯠꯁꯤ ꯂꯩꯔꯦ, ꯑꯗꯨꯒ ꯆꯥꯅ ꯊꯛꯅꯕ ꯈꯔ ꯑꯃꯒ ꯁꯤꯜꯂꯦꯕꯀꯣ, ꯏꯕꯥꯅꯤ ꯑꯗꯨꯝ ꯆꯥꯅꯕ ꯍꯥꯏꯇꯥꯔꯦ꯫ ꯃꯈꯥ ꯊꯥꯡꯊꯈ꯭ꯔꯒꯦ꯫ ꯃꯥꯒꯤ ꯒꯤꯐꯁꯦ ꯃꯌꯥꯝ꯫ ꯑꯩꯒꯤ ꯒꯤꯐꯁꯨ ꯂꯩꯕ꯫ ꯀꯩꯁꯨ ꯅꯠꯇꯦꯗ, ꯑꯩꯅ ꯃꯥꯒꯤ ꯀꯩꯅꯣꯝꯈꯛ, ꯕꯦꯒ ꯃꯆꯥ ꯑꯃꯈꯛ ꯂꯧꯔꯛꯄꯅꯤꯗꯀꯣ꯫ ꯑꯗꯣ ꯑꯩ ꯃꯉꯣꯟꯗ ꯄꯤꯒꯦꯕ ꯍꯧꯖꯤꯛꯀꯣ꯫ ꯄꯣꯠ ꯌꯥꯝ ꯇꯥꯡꯉꯦ, ꯀꯔꯤꯝ ꯂꯩꯔꯛꯇꯦ ꯍꯥꯏꯗꯥꯏꯅꯦ? ꯇꯥꯡꯉꯦ, ꯃꯌꯥꯝ ꯇꯥꯡꯉꯦ꯫ ꯑꯇꯥꯡꯕ ꯄꯣꯠꯅꯦ ꯑꯩꯅ ꯂꯩꯕꯤꯔꯛꯏꯁꯦ ꯅꯪꯒꯤ꯫ ꯄꯣꯠ, ꯒꯤꯐꯇꯤ ꯇꯥꯡꯕ ꯍꯣꯡꯕ ꯍꯥꯏꯕ ꯂꯩꯇꯦꯗ, ꯑꯗꯨꯝ ꯅꯨꯡꯁꯤꯕꯒꯤ ꯃꯦꯃꯣꯔꯤꯗꯨꯒꯤ ꯋꯥꯅꯤ, ꯅꯠꯇ꯭ꯔꯥ? ꯑꯗꯣ ꯇꯥꯡꯕ ꯍꯣꯡꯕ ꯑꯝꯇ ꯂꯩꯍꯧꯗ꯭ꯔꯦ ꯍꯟꯗꯛꯇꯤ ꯅꯪꯒꯤ꯫ ꯀꯦꯛꯁꯦ ꯍꯥꯎꯋꯦ, ꯑꯗꯨꯝ ꯆꯥꯊꯣꯛꯇꯣꯔꯦ꯫ ꯀꯦꯛ ꯉꯥꯛꯇ ꯆꯥꯔꯗꯤ ꯊꯣꯡꯉꯤꯕ ꯏꯟꯖꯥꯡꯁꯤꯗꯤ ꯀꯅꯥ ꯆꯥꯗꯣꯏꯕ? ꯁꯤꯝꯇ ꯀꯛꯄꯤꯔꯛꯑꯣꯅꯦ꯫ ꯀꯂꯔꯗꯤ ꯌꯥꯝ ꯍꯥꯞꯄꯦ꯫ ꯑꯁ, ꯈꯨꯠꯇꯒ ꯆꯨꯏ꯫ ꯁꯤꯗꯤ ꯆꯈꯥꯎꯗꯁꯨ ꯆꯨꯔꯝꯗꯧ ꯃꯥꯜꯂꯤꯕꯣ꯫ ꯇꯨ꯫ ꯆꯨꯔꯣꯏꯅꯦ꯫ ꯑꯉꯥꯡꯗ ꯄꯤꯖꯕ ꯌꯥꯔꯣꯏ ꯁꯤꯗꯤ꯫ ꯀꯦꯛꯄꯨꯗꯤ ꯐ꯭ꯔꯦꯁ ꯑꯣꯏꯕꯅꯤꯅ ꯌꯥꯝ ꯍꯥꯎꯋꯦ꯫ ꯍꯥꯎꯋꯦ, ꯀꯦꯛ ꯌꯥꯝ ꯍꯥꯎꯋꯦ꯫ ꯍꯥꯎꯇꯦ ꯍꯥꯏꯕ ꯌꯥꯔꯣꯏ꯫ ꯑꯩꯈꯣꯏ ꯏꯃꯥꯟꯅꯕꯒꯤ ꯀꯦꯛ ꯀꯩꯅꯣ ꯇꯧꯋꯦꯕꯀꯣ, ꯁꯤꯗ ꯋꯥꯡꯖꯤꯡ YK ꯀꯣꯂꯦꯖꯀꯤ ꯍꯦꯛ ꯑꯣꯄꯣꯖꯤꯠꯇ꯫ ꯃꯉꯣꯟꯗꯩ ꯂꯧꯕꯅꯦ꯫ ꯍꯥꯎꯋꯦ ꯌꯥꯝ꯫ ꯑꯪꯒꯨꯔ ꯑꯃ ꯆꯥꯊꯣꯛꯀꯦ꯫ ꯃꯌꯥꯝ, ꯑꯩꯅ ꯃꯥꯒꯤ ꯕꯦꯒ ꯑꯃ ꯂꯩꯔꯛꯑꯦ ꯍꯥꯏꯗꯣ, ꯁꯤ ꯂꯩꯔꯦꯀꯣ꯫ ꯄꯣꯠ ꯇꯥꯡꯉꯦ, ꯀꯩꯝ ꯂꯩꯔꯛꯇꯦꯅ ꯍꯥꯏꯌꯦꯕꯀꯣ꯫ ꯑꯗꯨꯒ ꯕꯦꯒ ꯑꯃ ꯂꯩꯕꯤꯔꯛꯑꯝꯃꯦ꯫ Thank you. ꯌꯦꯡꯒꯦꯅꯦ꯫ ꯐꯖꯕ ꯃꯥꯜꯂꯦ꯫ ꯐꯖꯕꯅꯦ꯫ ꯕ꯭ꯂꯦꯛꯅꯤꯅꯦ, ꯌꯥꯝ ꯐꯩꯅꯦ ꯁꯤꯗꯤ꯫ ꯌꯥꯝ ꯍꯣꯡꯉꯤꯗ꯫ ꯁꯤꯡꯒꯥꯄꯨꯔꯒꯤ ꯃꯣꯏꯒꯤ ꯀꯩꯅꯣꯗ ꯃꯔꯤ ꯑꯃꯁꯨ ꯌꯥꯎꯋꯦ꯫ ꯁꯤꯡꯒꯥꯄꯨꯔꯒꯤ ꯄꯩꯁꯥꯗ ꯂꯨꯄꯥ 7000 ꯈꯛ ꯄꯤ꯫ ꯌꯥꯝ ꯐꯖꯩꯌꯦ꯫ ꯏꯟꯗꯤꯌꯥ ꯃꯅꯤꯗꯗꯤ ꯀꯌꯥ ꯑꯣꯏꯔꯝꯅꯤ ꯈꯪꯗꯦ꯫ ꯄꯣꯠꯁꯨ ꯐꯅꯌꯥꯝ ꯆꯪꯉꯤꯌꯦ, ꯁ꯭ꯄꯦꯁꯁꯦ ꯐꯅꯌꯥꯝ ꯌꯥꯎꯋꯦ꯫ ꯀꯥꯔꯗ ꯑꯃꯁꯨ ꯌꯥꯎꯋꯦ꯫ ꯈꯪꯗꯦ, ꯀꯩ ꯀꯩꯅꯣ ꯃꯔꯣꯟ ꯃꯌꯥꯝ ꯊꯥꯏ꯫ Thank you. ꯑꯦ, ꯗꯤꯑꯣꯔꯒꯤꯅꯦ꯫ ꯐꯖꯩꯌꯦ꯫ ꯗꯤꯑꯣꯔ ꯍꯥꯏꯁꯤꯗꯤ, ꯃꯥꯏ ꯀꯥꯔꯗ ꯄꯤꯔꯛꯏꯁꯤꯗꯤ ꯇꯣ꯫ ꯗꯤꯑꯣꯔꯅꯦ꯫ ꯋꯥꯎ, ꯌꯥꯝ ꯅꯥꯜꯂꯦ ꯃꯁꯛꯁꯦ꯫ ꯀ꯭ꯌꯨꯠ ꯑꯣꯏꯌꯦ꯫ Thank you. ꯌꯥꯝ ꯅꯥꯜꯂꯦ, ꯌꯥꯝ ꯅꯥꯜꯂꯦ꯫ Thank you, thank you. Dress ꯈꯨꯗꯤꯡꯃꯛꯀ ꯂꯣꯏ ꯆꯥꯟꯅꯔꯅꯤ, ꯕ꯭ꯂꯦꯛꯅꯤꯅꯀꯣ꯫ ꯃꯁꯥ ꯌꯥꯝ ꯅꯥꯜꯂꯦ꯫ ꯃꯊꯪ ꯀꯣꯏꯕ ꯆꯠꯄꯗ ꯄꯥꯏ ꯌꯥꯔꯦ꯫ ꯄꯩꯁꯥ ꯄꯥꯏꯕꯤ ꯃꯥꯜꯂꯅꯤ ꯁꯤꯗꯤ꯫ ꯁꯤꯗ ꯍꯥꯞꯅꯕ ꯄꯩꯁꯥꯗꯤ ꯈꯔ ꯆꯪꯒꯅꯤ ꯅꯪ꯫ ꯕꯦꯒ ꯐꯖꯔꯕꯅꯤꯅ ꯄꯩꯁꯥ ꯈꯔ ꯌꯥꯝ ꯍꯥꯞꯇꯕ ꯌꯥꯔꯔꯣꯏꯕ꯫ ꯃꯅꯤꯄꯨꯔꯗ ꯂꯨꯄꯥ ꯀꯌꯥꯃꯨꯛ ꯄꯤꯒꯦ? ꯈꯪꯗꯤꯌꯦ, ꯑꯩ ꯑꯃꯨꯛꯇ ꯄꯥꯏꯗ꯭ꯔꯤꯌꯦ꯫ ꯑꯩꯈꯣꯏꯗꯤ ꯂꯥꯏꯔꯕꯤꯅꯤꯅꯅꯦ, ꯗ꯭ꯔꯦꯁ ꯈꯨꯗꯤꯡꯃꯛꯀꯤ ꯆꯥꯟꯅꯅꯕꯅꯦꯅ ꯗ꯭ꯔꯦꯁ ꯃꯆꯨ ꯈꯨꯗꯤꯡꯃꯛꯀꯤ ꯂꯩꯕꯅꯤꯅ꯫ ꯑꯇꯥꯡꯕ ꯑꯝꯇ ꯄꯥꯏꯗꯦꯕ ꯑꯩ꯫ ꯑꯩꯅ ꯄꯥꯏꯕ ꯕꯦꯒꯇ ꯈ꯭ꯋꯥꯏ ꯇꯥꯡꯉꯕꯗ 800ꯒꯨꯝꯕꯒ ꯄꯤꯕ ꯑꯗꯨꯃꯥꯏꯅ ꯈꯛ ꯄꯥꯏꯗ ꯉꯥꯏꯔꯤꯕ꯫ ꯑꯗꯣ ꯍꯟꯗꯛꯅ ꯑꯍꯥꯟꯕꯅꯦ꯫ ꯑꯗꯨ ꯀ꯭ꯋꯥꯂꯤꯇꯤꯁꯨ ꯌꯥꯝ ꯐꯩꯌꯦ꯫ ꯀ꯭ꯋꯥꯂꯤꯇꯤꯁꯨ ꯌꯥꯝ, ꯍꯥꯏꯗꯤ ꯑꯩꯅ ꯍꯥꯟꯅ ꯄꯥꯏꯕ ꯕꯦꯒꯁꯤꯡꯗꯨꯒ ꯍꯥꯏꯔꯨꯔꯗꯤꯀꯣ, ꯌꯥꯝꯅ ꯀꯩꯅꯣꯁꯦ, ꯀ꯭ꯋꯥꯂꯤꯇꯤ ꯃꯦꯟꯇꯦꯟ ꯇꯧꯕ ꯄꯣꯠ ꯑꯣꯏꯌꯦꯕ꯫ ꯀꯨꯏꯅ ꯆꯠꯇꯣꯏꯅꯦ ꯑꯗꯣ꯫ Thank you, thank you. ꯑꯃꯨꯛ ꯍꯟꯅ ꯂꯩꯌꯨ꯫ ꯑꯩꯅꯗꯤ ꯈꯜꯂꯦꯕꯀꯣ, ꯑꯩꯅꯗꯤ ꯈꯜꯂꯦꯕ, ꯑꯁ, ꯀꯣꯏꯕꯅꯦ ꯆꯠꯈ꯭ꯔꯒ ꯀꯔꯤꯝ ꯍꯦꯛ ꯂꯩꯗꯕꯤꯗ, ꯀꯩꯅꯣ, ꯖꯟꯗꯨ ꯕꯥꯝ ꯃꯥꯟꯕ ꯅꯝꯅꯕ ꯂꯩꯔꯛꯑꯦ ꯍꯥꯏꯕ꯫ ꯑꯗ ꯑꯩꯅ ꯈꯜꯂꯦꯕ, ꯑꯁ, ꯀꯔꯤꯝ ꯍꯦꯛ ꯂꯩꯗꯕꯤ ꯂꯥꯛꯑꯦ ꯍꯦꯛ ꯍꯥꯏꯕꯨꯗꯤ ꯍꯥꯏꯗꯕꯤꯗ ꯑꯩꯅꯅꯦ, ꯋꯥꯈꯟꯗꯕꯨꯗꯤ ꯈꯜꯂꯦꯕ, ꯀꯔꯤꯝꯇ ꯍꯦꯛ ꯂꯩꯔꯛꯇꯦ, ꯄꯣꯠ ꯌꯥꯝ ꯇꯥꯡꯉꯤ ꯇꯥꯡꯉꯤꯒ ꯍꯥꯏꯔꯒ꯫ ꯑꯗꯨꯒ ꯕꯦꯒ ꯑꯃ ꯂꯩꯔ ꯂꯥꯛꯑꯝꯃꯦ꯫ ꯃꯥꯗꯤ ꯒꯤꯐ ꯄꯤꯒꯦꯅ ꯂꯣꯠꯁꯜꯂꯤꯖꯥꯠꯅꯦꯕꯀꯣ꯫ Thank you, thank you. ꯑꯗꯨꯗꯤ ꯃꯌꯥꯝ ꯆꯥꯕꯤ ꯊꯛꯄꯤ ꯑꯃꯨꯛ ꯇꯧꯔꯒꯦ꯫ ꯑꯗꯨꯝ ꯎꯠ ꯂꯩꯔꯒꯗꯤꯀꯣ, ꯆꯥꯕꯤ ꯊꯛꯄꯤꯗꯣ ꯌꯥꯝ ꯁꯥꯡꯉꯅꯦꯕꯀꯣ, ꯅꯠꯇ꯭ꯔꯥ? ꯑꯗꯨꯗꯤ ꯃꯌꯥꯝ ꯋꯤꯁ ꯄꯤꯕꯤꯔꯝꯃꯣ, ꯑꯐꯕ ꯉꯥꯛꯇ ꯑꯣꯏꯅꯕ ꯃꯌꯥꯝꯅ꯫ Thank you. Bye bye.